ꯑꯩꯒꯤ ꯏꯅꯥꯎ ꯇꯣꯡꯕ ꯃꯣꯔꯥꯝꯕ ꯑꯗꯨ ꯀꯧꯁꯤꯟꯖꯔꯤ꯫ ꯇꯥꯡ 2ꯗꯩꯅ 4 ꯐꯥꯎꯕ ꯑꯩꯈꯣꯏꯒꯤ ꯊꯥꯏꯂꯦꯟꯒꯤ ꯄꯇꯤꯌꯥꯗ ꯄꯥꯡꯊꯣꯛꯈꯤꯕ ꯑꯩꯈꯣꯏꯒꯤ ꯌꯨꯅꯥꯏꯇꯦꯠ ꯋꯥꯔꯜꯗ ꯁ꯭ꯄꯣꯔꯠ ꯐꯤꯅꯦꯟꯁꯤꯌꯦꯜ ꯐꯦꯗꯔꯦꯁꯟꯅ ꯁꯤꯜꯂꯒ ꯄꯥꯡꯊꯣꯛꯄ ꯃꯤꯁꯇꯔ ꯑꯦꯟ ꯃꯤꯁ ꯒꯦꯂꯦꯛꯁꯤ 2024 ꯍꯥꯏꯕ ꯀꯟꯇꯦꯁ ꯑꯗꯨꯗ ꯏꯟꯗꯤꯌꯥꯒꯤ ꯀꯣꯆ ꯀꯝ ꯃꯦꯅꯦꯖꯔ ꯑꯣꯏꯅ ꯑꯩꯈꯣꯏ ꯃꯅꯤꯄꯨꯔꯒꯤ ꯄ꯭ꯂꯦꯌꯥꯔꯁꯨ ꯌꯥꯎꯅ ꯃꯥꯅ ꯄꯨꯟꯅ ꯄꯨꯔꯒ ꯑꯩꯈꯣꯏꯒꯤ ꯔꯟꯖꯤꯠ ꯊꯤꯌꯥꯝꯅ ꯔꯤꯄ꯭ꯔꯖꯦꯟ ꯇꯧꯔꯨꯕꯅꯤ꯫ ꯍꯥꯏꯔꯤꯕ ꯀꯟꯇꯦꯁ ꯑꯗꯨꯗ ꯑꯩꯈꯣꯏꯒꯤ ꯍꯧꯖꯤꯛꯀꯤ ꯀꯩꯅꯣꯁꯤꯅ ꯌꯨꯅꯥꯏꯇꯦꯠ ꯋꯥꯔꯜꯗ ꯁ꯭ꯄꯣꯔꯠ ꯐꯤꯅꯦꯟꯁꯤꯌꯦꯜ ꯐꯦꯗꯔꯦꯁꯟꯅ ꯑꯩꯈꯣꯏ ꯁꯛꯈꯪꯕ ꯑꯣꯏꯅ ꯏꯟꯇꯔꯅꯦꯁꯅꯦꯜ ꯖꯖ ꯑꯣꯏꯅ ꯃꯥꯁꯦ ꯁꯛꯈꯪꯕ ꯁꯥꯔꯇꯤꯐꯤꯀꯦꯠ ꯑꯗꯨꯝꯕ ꯄꯤꯕꯤꯔꯛꯄꯅꯤ꯫ ꯍꯥꯏꯔꯤꯕ ꯀꯟꯇꯦꯁ ꯑꯗꯨꯗ ꯑꯩꯈꯣꯏꯒꯤ ꯃꯅꯤꯄꯨꯔꯒꯤ ꯄ꯭ꯂꯦꯌꯥꯔ 2 ꯑꯃꯁꯨ ꯒꯣꯜ ꯂꯧꯗꯨꯅ ꯃꯤꯡꯆꯠ ꯄꯨꯔꯛꯈꯤ꯫ ꯑꯗ ꯍꯥꯏꯔꯤꯕ ꯁꯤꯅ ꯑꯩꯈꯣꯏꯒꯤ ꯔꯟꯖꯤꯒꯤ ꯂꯩꯔꯤꯕ ꯂꯣꯏꯅꯅ ꯁꯤꯒꯤ ꯃꯇꯨꯡ ꯇꯥꯕ ꯑꯩꯈꯣꯏ ꯐꯦꯗꯔꯦꯁꯟꯒꯤ ꯑꯣꯏꯕ ꯀꯩꯅꯣ ꯀꯟꯇꯦꯁ ꯍꯥꯏꯖꯒꯦ ꯍꯟꯗꯛꯀꯤ ꯂꯥꯛꯂꯤꯕ ꯖꯨꯟꯒꯤ ꯇꯥꯡ 16ꯗ ꯑꯩꯈꯣꯏ ꯃꯤꯁꯇꯔ ꯔꯣꯛ ꯀ꯭ꯂꯥꯁꯤꯛ ꯍꯥꯏꯅ ꯕꯦꯡꯒ꯭ꯂꯣꯔꯗ ꯑꯣꯄꯟꯅꯤ ꯑꯩꯈꯣꯏꯒꯤ ꯅꯦꯁꯅꯦꯜ ꯕꯣꯗꯤ ꯕꯤꯜꯗꯤꯡ ꯑꯣꯄꯟꯗ ꯑꯗꯨꯝꯕ ꯀꯩꯅꯣꯁꯤꯗ ꯑꯩꯈꯣꯏꯒꯤ ꯐꯦꯗꯔꯦꯁꯟꯅ ꯍꯥꯏꯔꯤꯁꯤ ꯌꯥꯔꯒꯗꯤ ꯌꯥꯔꯤꯈꯣꯏ ꯊꯥꯕꯤꯔꯛꯑꯣ ꯁꯤꯗꯒꯤ ꯀ꯭ꯋꯥꯂꯤꯐꯥꯏ ꯌꯥꯔꯒꯗꯤ ꯑꯩꯈꯣꯏꯒꯤ ꯄ꯭ꯂꯦꯌꯥꯔꯗꯣ ꯃꯣꯏꯅ ꯈꯪꯅ ꯀꯅꯥ ꯀꯩꯅꯣ ꯇꯧꯕ ꯌꯥꯒꯗꯒꯦ ꯑꯗꯨꯁꯨ ꯍꯥꯏꯐꯦꯠ ꯌꯦꯡꯍꯧꯒꯦꯅ ꯇꯥꯛꯄꯤꯔꯛꯑꯦ꯫ ꯑꯗꯨꯕꯨ ꯑꯩꯈꯣꯏ ꯃꯅꯤꯄꯨꯔꯒꯤ ꯁꯤꯆꯨꯋꯦꯁꯟꯁꯤꯅ ꯄ꯭ꯂꯦꯌꯥꯔ ꯌꯥꯝꯅ ꯀꯩꯅꯣ ꯇꯧꯕꯗꯤ ꯉꯝꯃꯔꯣꯏ ꯃꯔꯝꯗꯤ ꯀꯩꯅꯣꯗ ꯁꯥꯟꯅꯕꯒꯤ ꯆꯥꯡꯁꯦ ꯍꯧꯖꯤꯛ ꯈꯤꯇꯪ ꯏꯔꯥꯡ ꯂꯩꯕꯅꯤꯅ ꯁꯤ ꯂꯩꯌꯦꯅ ꯍꯥꯏꯖ ꯑꯗꯣ ꯌꯥꯔꯒꯗꯤ ꯌꯥꯝꯅ ꯀꯩꯅꯣ ꯇꯧꯗ꯭ꯔꯒꯁꯨ ꯑꯉꯥꯡ ꯀꯩꯅꯣ ꯇꯧꯕ ꯌꯥꯕ ꯌꯥꯔꯒꯗꯤ ꯊꯥꯕꯤꯔꯛꯑꯣꯅ ꯍꯥꯏ ꯑꯗꯨꯃꯁꯨ ꯑꯩꯈꯣꯏ ꯏꯟꯍꯥꯎ ꯇꯧꯗꯨꯅ ꯑꯉꯥꯡ ꯑꯩꯈꯣꯏ ꯌꯦꯡꯉꯒ ꯊꯥꯅꯕꯗꯤ ꯍꯣꯠꯅꯖꯔꯤ꯫ ꯊꯤꯌꯥꯝ ꯔꯟꯖꯤꯠ ꯁꯤꯡ ꯑꯗꯨꯒ ꯑꯩꯅ ꯍꯟꯗꯛꯀꯤ ꯌꯨꯅꯥꯏꯇꯦꯠ ꯋꯥꯔꯜꯗ ꯕꯣꯗꯤ ꯕꯤꯜꯗꯤꯡ ꯑꯦꯟड ꯐꯤꯠꯅꯦꯁ ꯐꯦꯗꯔꯦꯁꯟꯅ ꯑꯩꯈꯣꯏꯒꯤ ꯕꯦꯡꯀꯣꯛꯇ ꯄꯇꯌꯥꯗ ꯁꯤꯟꯈꯤꯕ ꯑꯩꯈꯣꯏꯒꯤ ꯃꯥꯔꯆꯀꯤ ꯇꯥꯡ 2ꯗꯒꯤꯅ 4 ꯐꯥꯎꯕꯗ ꯁꯤꯟꯈꯤꯕ ꯃꯤꯁꯇꯔ ꯑꯦꯟ ꯃꯤꯁ ꯒꯦꯂꯦꯛꯁꯤꯗ ꯑꯩꯅ ꯑꯉꯥꯡ 2 ꯄꯨꯔꯒ ꯆꯠꯆꯔꯨꯕꯗ ꯑꯩꯈꯣꯏꯒꯤ ꯑꯉꯥꯡ ꯑꯅꯤꯃꯛꯁꯦ ꯑꯩꯈꯣꯏꯒꯤ ꯃꯣꯃꯣꯅ ꯒꯣꯜ ꯃꯦꯗꯜ ꯑꯃ ꯑꯗꯨꯒ 4th ꯄ꯭लेस ꯑꯃ ꯑꯗꯨꯒ ꯑꯩꯈꯣꯏꯒꯤ ꯕꯤꯅꯣꯗꯅ ꯑꯩꯈꯣꯏ ꯒꯣꯜ ꯃꯦꯗꯜ ꯑꯃ ꯑꯗꯨꯒ 2nd ꯄ꯭लेस ꯑꯃ ꯁꯨꯃꯥꯏꯅ ꯃꯦꯗꯜ 4ꯃꯛ ꯂꯧꯔꯛꯑꯦ꯫ ꯑꯩꯈꯣꯏ 4 ꯂꯧꯔꯛꯄꯁꯦ ꯑꯩꯅ ꯃꯦꯅꯦꯖꯔ ꯀꯝ ꯀꯣꯆ ꯑꯗꯨꯒ ꯖꯁ ꯑꯣꯏꯅ ꯆꯠꯆꯔꯨꯕꯅꯤ ꯑꯗꯨꯒ ꯏꯟꯇꯔꯅꯦꯁꯅꯦꯜ ꯖꯁ ꯑꯣꯏꯅꯁꯨ ꯃꯈꯣꯏꯅ ꯑꯩꯕꯨ ꯒꯦꯁ ꯑꯣꯐ ꯑꯣꯅꯔ ꯑꯣꯏꯅꯁꯨ ꯑꯩꯈꯣꯏꯒꯤ ꯑꯣꯅꯔ ꯇꯧꯕꯤꯕꯒꯤ ꯃꯊꯛꯇ ꯏꯟꯇꯔꯅꯦꯁꯅꯦꯜ ꯖꯁ ꯑꯣꯏꯅꯁꯨ ꯄꯤꯕꯤꯔꯛꯑꯦ ꯑꯗꯨꯒ ꯑꯩꯈꯣꯏꯒꯤ ꯃꯦꯗꯜ ꯁꯥꯔꯇꯤꯐꯤꯀꯦꯠ ꯑꯗꯨꯒ ꯇ꯭ꯔꯣꯐꯤꯁꯨ ꯄꯤꯕꯤꯔꯛꯑꯦ꯫ ꯑꯗꯨꯒ ꯂꯣꯏꯅꯅ ꯍꯧꯖꯤꯛꯀꯤ ꯑꯩꯈꯣꯏꯒꯤ ꯆꯣꯡꯊꯥꯝ ꯃꯣꯃꯣ ꯁꯤꯡꯍꯅ ꯃꯥꯅ ꯂꯧꯈꯤꯕ ꯒꯣꯜ ꯃꯦꯗꯜ ꯑꯁꯤ ꯁꯦꯅꯤꯌꯔ ꯃꯦꯟꯁ ꯕꯣꯗꯤ ꯕꯤꯜꯗꯤꯡ ꯁꯤꯗꯩꯁꯤꯗꯅꯤ ꯑꯗꯨꯒ ꯃꯦꯟꯁ ꯀ꯭ꯂꯥꯁꯤꯛ ꯕꯣꯗꯤ ꯕꯤꯜꯗꯤꯡꯅ 4th ꯄ꯭लेस ꯇꯥꯕ ꯑꯗꯨꯒ ꯄꯣꯠꯁꯪꯕꯝ ꯕꯤꯅꯣꯗ ꯃꯩꯇꯩꯅ ꯂꯧꯈꯤꯕ ꯑꯁꯤꯅ ꯒꯣꯜ ꯃꯦꯗꯜ ꯅꯦꯆꯔꯦꯜ ꯕꯣꯗꯤ ꯕꯤꯜꯗꯤꯡ ꯑꯗꯨꯒ ꯁꯤꯜꯚꯔ ꯃꯦꯗꯜ ꯖꯨꯅꯤꯌꯔ ꯃꯦꯟꯁ ꯕꯣꯗꯤ ꯕꯤꯜꯗꯤꯡꯗ ꯃꯈꯣꯏ ꯑꯅꯤꯅ ꯑꯩꯈꯣꯏ ꯃꯦꯗꯜ 4 ꯑꯁꯤ ꯑꯩꯈꯣꯏꯒꯤ ꯏꯟꯗꯤꯌꯥꯒꯤ ꯑꯗꯨꯒ ꯃꯅꯤꯄꯨꯔꯒꯤ ꯑꯣꯏꯅ ꯑꯆꯧꯕ ꯃꯥꯏ ꯄꯥꯛꯄ ꯑꯃ ꯂꯥꯜꯂꯛꯁꯤꯗ ꯄꯨꯔꯛꯄ ꯉꯝꯈꯤꯕꯅꯤ ꯑꯗꯨꯒ ꯑꯩꯈꯣꯏꯒꯤ ꯆꯥꯎꯊꯣꯛꯆꯅꯤꯡꯉꯥꯏ ꯑꯣꯏꯖꯈꯤꯕꯅꯤ ꯍꯥꯏꯅ ꯍꯥꯏꯖꯅꯤꯡꯉꯤ꯫